ꯏꯆꯟꯅꯨꯄꯤꯒꯤ ꯐꯣꯔꯝ ꯐꯤꯜꯑꯞꯁꯦ ꯑꯃꯨꯛ ꯇꯧꯊꯣꯛꯈ꯭ꯔꯒ ꯍꯣꯔꯦꯟ ꯑꯃꯨꯛ ꯀꯥꯏꯗꯩ ꯆꯥꯗꯣꯏꯅꯣ ꯑꯩ ꯇꯧꯗꯣꯏꯁꯦ? ꯑꯁ, ꯃꯊꯥ ꯁꯥꯏ ꯇꯧꯔꯤꯁꯦ꯫ ꯊꯕꯛ ꯑꯃꯗꯨꯅ ꯑꯃꯨꯛ ꯁꯨꯖꯟꯈ꯭ꯔꯗꯤ, ꯁꯨꯕ ꯍꯧꯔꯗꯤ ꯐꯕ꯫ ꯒ꯭ꯌꯥꯟꯒ ꯇꯥꯗꯦꯗ ꯇꯧꯔꯤꯁꯦ꯫ ꯏꯕꯨꯡꯉꯣ꯫ ꯑꯦ, ꯏꯇꯩꯃ꯫ ꯏꯅꯦ꯫ ꯑꯧ꯫ ꯑꯦ, ꯀꯩ ꯂꯩꯒꯦ, ꯏꯇꯩꯃ? ꯀꯩꯅꯣꯝꯇ ꯍꯥꯏꯒꯦ ꯇꯧꯔꯤꯅꯦ ꯑꯩꯁꯦ꯫ ꯀꯥꯈꯠꯂ ꯐꯝꯃꯣ꯫ ꯌꯥꯅꯤꯌꯦ꯫ ꯑꯣ꯫ ꯅꯪ, ꯅꯇꯩꯃꯁꯦ ꯍꯟꯗꯛꯇꯤ ꯐꯤꯕꯝ ꯑꯃ ꯆꯥꯗ꯭ꯔꯦ, ꯀꯩꯅꯣꯝꯇ ꯍꯥꯏꯒꯦ ꯇꯧꯕ꯫ ꯀꯩ ꯂꯩꯔꯒꯦ? ꯑꯩꯁꯦ ꯀꯃꯥꯏ ꯍꯥꯏꯗꯣꯏꯅꯣ ꯈꯪꯗ꯭ꯔꯦꯅꯦ꯫ ꯑꯁ, ꯑꯩ ꯋꯥꯕ ꯌꯥꯗ꯭ꯔꯦ, ꯊꯕꯛ ꯉꯥꯛꯇ ꯉꯥꯏꯔꯤꯅꯦ꯫ ꯏꯆꯟꯅꯨꯄꯤꯗꯣ ꯑꯗꯨꯗꯨꯒꯤ ꯐꯣꯔꯝ ꯐꯤꯜꯑꯞ ꯇꯧꯗ ꯌꯥꯗ꯭ꯔꯕ꯫ ꯃꯣꯏ ꯀꯣꯂꯦꯖꯀꯤꯁꯨ ꯅꯣꯇꯤꯁ ꯊꯣꯛꯂꯛꯑꯦ꯫ ꯑꯣ, ꯑꯗꯣ ꯑꯩꯁꯦ ꯊꯕꯛ ꯁꯨꯕꯕꯨꯗꯤ ꯆꯠꯄꯅꯦꯕ꯫ ꯊꯕꯛ ꯁꯨꯕꯒꯤ ꯈꯨꯠꯁꯨꯃꯟ ꯄꯤꯒꯗꯕ ꯃꯤꯗꯣ ꯉꯁꯤꯁꯦ ꯂꯥꯛꯇ꯭ꯔꯦꯕ꯫ ꯑꯗꯣ ꯅꯪ ꯐꯣꯔꯝ ꯐꯤꯜꯑꯞ ꯇꯧꯗꯣꯏꯗꯨꯕꯨ ꯇꯥꯡ ꯀꯌꯥꯗ? ꯇꯥꯡ 15ꯗ ꯑꯣꯏꯒꯗꯕꯅꯤ꯫ ꯇꯥꯡ 15? ꯑꯗꯨꯗꯤ ꯉꯁꯤ ꯇꯥꯡ 10꯫ ꯑꯗꯣ ꯇꯥꯡ 13ꯗ ꯄꯤꯒꯦ ꯌꯥꯒꯗ꯭ꯔꯥ? ꯑꯩ ꯑꯊꯨꯕꯒꯤꯅ ꯂꯥꯛꯀꯦ, ꯑꯉꯥꯡ ꯅꯥ ꯇꯧꯍꯧꯕꯅꯦꯕ꯫ ꯍꯣꯏ, ꯍꯣꯏ, ꯑꯗꯨ ꯏꯇꯩꯃ꯫ ꯑꯗꯣ ꯅꯪꯅꯕꯗꯤ ꯄꯤꯌꯨꯀꯣ꯫ ꯍꯣꯏ, ꯅꯪꯅꯕ ꯄꯤꯔꯛꯀꯦ ꯑꯩ꯫ ꯁꯦ꯫ ꯍꯣꯏ, ꯑꯩ ꯅꯪꯅꯕ ꯇꯥꯡ 15ꯗꯨꯗ ꯑꯗꯨꯝ, ꯇꯥꯡ 13ꯗ ꯅꯪꯅꯕ ꯄꯤꯔꯒꯦꯀꯣ꯫ ꯑꯗꯣ ꯁꯣꯏꯗꯤ ꯁꯣꯏꯕꯤꯒꯅꯨ, ꯍꯣꯏ, ꯏꯇꯩꯃ꯫ ꯍꯣꯏ, ꯑꯩ ꯑꯉꯥꯡ ꯅꯥꯍꯧꯔꯤ, ꯆꯠꯂꯒꯦꯀꯣ꯫ ꯃꯌꯥꯝ ꯏꯃꯨꯡ ꯃꯅꯨꯡ ꯈꯨꯗꯣꯡꯆꯥꯗꯕ, ꯍꯥꯏꯕꯗꯤ ꯐꯦꯃꯤꯂꯤ ꯄ꯭ꯔꯣꯕ꯭ꯂꯦꯝ ꯂꯩꯕꯗꯒꯤ ꯊꯕꯛ ꯁꯨꯐꯝ ꯈꯪꯗꯕ, ꯁꯦꯜ ꯇꯥꯟꯐꯝ ꯈꯪꯗꯕ ꯃꯤꯑꯣꯏ ꯀꯌꯥ ꯑꯃ ꯂꯩꯔꯤ꯫ ꯑꯗꯣ ꯑꯩꯈꯣꯏꯅ ꯍꯧꯖꯤꯛ ꯌꯥꯝ ꯂꯥꯏꯅ ꯁꯦꯟ ꯇꯥꯟꯕ ꯌꯥꯕ ꯍꯥꯏꯔꯒꯗꯤ 1xBetꯅ ꯃꯌꯥꯝꯒꯤꯗꯃꯛꯇ ꯌꯥꯝ ꯈꯨꯗꯣꯡꯆꯥꯕ ꯑꯃ ꯄꯨꯗꯨꯅ ꯂꯥꯛꯆꯔꯤ꯫ ꯃꯗꯨꯗꯤ ꯆꯤꯀꯟ ꯔꯣꯗ ꯍꯥꯏꯔꯤꯕ ꯃꯁꯥꯟꯅ ꯑꯁꯤ ꯁꯥꯟꯅꯔꯒ ꯑꯩꯈꯣꯏꯅ ꯌꯥꯝ ꯂꯥꯏꯅ ꯋꯥꯗꯅ ꯁꯦꯟ ꯇꯥꯟꯕ ꯌꯥꯏꯕ꯫ ꯍꯥꯏꯔꯤꯕ ꯃꯁꯥꯟꯅ ꯑꯁꯦ ꯁ꯭ꯇꯦꯖ ꯃꯔꯤ ꯊꯣꯛꯅ ꯈꯥꯏꯗꯣꯛꯑꯦꯕ꯫ ꯑꯍꯥꯟꯕꯗ ꯌꯥꯝ ꯂꯥꯏꯕ ꯑꯃ, ꯑꯅꯤꯁꯨꯕꯗ ꯈꯔ ꯂꯥꯏꯕ ꯑꯃ, ꯑꯍꯨꯝꯁꯨꯕꯗ ꯂꯨꯔꯞ ꯇꯧꯕ ꯑꯃ, ꯃꯔꯤꯁꯨꯕꯗ ꯈꯤꯇꯪ ꯍꯦꯟꯅ ꯂꯨꯔꯞ ꯇꯧꯕ ꯑꯃ꯫ ꯑꯗꯣ ꯃꯌꯥꯝꯅ ꯁꯥꯟꯅꯕꯤꯗꯣꯏꯁꯤꯗꯤ ꯃꯌꯥꯏ ꯑꯣꯏꯔꯞ ꯇꯧꯕꯁꯦ ꯑꯣꯏꯅ ꯁꯥꯟꯅꯕꯤꯌꯣꯕ꯫ ꯁꯤꯒꯤ ꯃꯁꯥꯟꯅ ꯑꯁꯤꯒꯤ ꯌꯥꯝ ꯈꯨꯗꯣꯡꯆꯥꯕ ꯑꯃꯒ ꯍꯥꯏꯔꯒꯗꯤ ꯁꯤꯒꯤ ꯃꯁꯥꯟꯅ ꯑꯁꯦ ꯃꯌꯥꯝꯅ ꯀꯥ ꯍꯦꯟꯅ ꯈꯪꯅꯕ ꯑꯣꯏꯗ꯭ꯔꯤꯕ꯫ ꯑꯗꯨꯒ ꯃꯌꯥꯝ ꯏꯁꯥ ꯏꯁꯥꯒꯤ ꯇꯦꯂꯦꯟ ꯄꯨꯊꯣꯛꯆꯔꯒ ꯁꯥꯟꯅꯒꯗꯕ ꯃꯁꯥꯟꯅ ꯑꯃꯅꯤ꯫ ꯏꯁꯥꯒꯤ ꯕꯇꯟ ꯑꯃꯅ ꯂꯥꯏꯐꯁꯦ ꯄꯨꯔꯥ ꯆꯦꯟꯖ ꯇꯧꯔꯛꯀꯗꯣꯏꯅꯤꯀꯣ ꯃꯌꯥꯝ꯫ ꯑꯗꯨꯒ ꯌꯦꯟꯁꯦ ꯑꯗꯨꯝ ꯄꯤꯍꯜꯂꯒ ꯊꯝꯒꯗꯕ꯫ ꯌꯦꯟꯁꯤꯅ ꯍꯦꯛ ꯆꯠꯂꯤ ꯃꯈꯩ ꯄꯩꯁꯥꯁꯦ ꯁꯨꯝ ꯁꯨꯝ ꯍꯦꯟꯒꯠꯂꯛꯀꯗꯣꯏꯅꯦꯕ꯫ ꯌꯦꯟꯁꯦ ꯂꯦꯞꯍꯟꯒꯦ ꯍꯥꯏꯔꯁꯨ ꯑꯩꯈꯣꯏꯅ ꯑꯗꯨꯝ ꯂꯦꯞꯍꯟꯕ ꯌꯥꯏ, ꯑꯗꯨꯒ ꯑꯗꯣꯝꯒꯤ ꯄꯩꯁꯥꯗꯣ ꯂꯧꯊꯣꯛꯄꯤꯌꯣ꯫ ꯑꯗꯨꯅꯤ ꯃꯌꯥꯝ, ꯁꯤꯒꯤ ꯃꯁꯥꯟꯅ ꯑꯁꯤꯅ ꯃꯇꯝ ꯏꯆꯪ ꯆꯪꯗꯅ ꯌꯥꯝ ꯂꯥꯏꯅ ꯏꯁꯥꯁꯨ ꯋꯥꯗꯅ ꯁꯦꯜ ꯇꯥꯟꯕ ꯌꯥꯏ ꯍꯥꯏꯕꯅꯤ꯫ ꯑꯗꯨꯒ ꯃꯌꯥꯝ ꯕꯣꯅꯁꯁꯨ ꯐꯪꯒꯗꯣꯏꯅꯦ ꯑꯩꯒꯤ ꯄ꯭ꯔꯣꯃꯣ ꯀꯣꯗ ꯁꯤꯖꯤꯟꯅꯕ ꯇꯥꯔꯒꯗꯤ, 1,40,000 ꯄ꯭ꯂꯁ 150 FS꯫ ꯁꯤ ꯕꯣꯅꯁꯁꯦ ꯐꯪꯒꯗꯣꯏꯅꯤꯀꯣ ꯃꯌꯥꯝ꯫ ꯑꯩꯒꯤ ꯀꯃꯦꯟꯗꯁꯨ ꯄꯤꯟ ꯇꯧꯗꯨꯅ ꯊꯝꯂꯕꯅꯦ꯫ ꯌꯥꯝ ꯂꯥꯏꯅ ꯏꯁꯥꯁꯨ ꯋꯥꯗꯅ ꯁꯦꯟ ꯇꯥꯟꯕ ꯍꯧꯔꯁꯦ ꯃꯌꯥꯝ꯫ ꯑꯗꯣ ꯏꯁꯥ ꯏꯁꯥꯒꯤ ꯔꯤꯛꯁꯇꯗꯤ ꯁꯥꯟꯅꯕꯤꯌꯨꯀꯣ ꯃꯌꯥꯝ꯫ ꯏꯇꯩꯃ! ꯀꯩꯗꯧꯔꯒꯦ ꯏꯇꯩꯃ? ꯏꯇꯩꯃ! ꯀꯩꯅꯣꯅꯦ? ꯀꯩꯗꯧꯔꯒꯦ ꯏꯇꯩꯃ? ꯏꯃꯥ꯫ ꯏꯕꯨꯡꯉꯣ꯫ ꯍꯥꯎ꯫ ꯀꯩꯅꯣ, ꯃꯪꯉ ꯂꯩꯗꯣ ꯀꯩꯗꯧꯔꯒꯦ? ꯀꯩꯁꯨꯝ ꯇꯧꯗꯦꯗ꯫ ꯅꯪꯕꯨ ꯀꯥꯏ ꯆꯠꯂꯨꯏꯅꯣ? ꯑꯩꯈꯣꯏ ꯃꯥ ꯃꯁꯥ ꯉꯝꯗꯦ, ꯍꯤꯗꯥꯛ ꯂꯩꯕ ꯆꯠꯂꯨꯕꯅꯦ꯫ ꯑꯩꯗꯤ ꯏꯇꯩꯃꯅꯒ ꯃꯪꯉ ꯂꯩꯔꯝꯕꯗꯣ, ꯑꯗꯩ ꯑꯩꯗꯤ ꯀꯩꯗꯧꯔꯒꯦ ꯁꯤꯅꯦ ꯈꯜꯂꯤꯁꯦ꯫ ꯂꯥꯏ ꯇꯤꯟꯒ ꯑꯣꯛꯅꯔꯖꯥꯠꯂ ꯁꯤꯅꯤ꯫ ꯑꯗꯣ ꯀꯩꯗꯧꯕ ꯌꯥꯎꯒꯦꯕ ꯏꯇꯩꯃ? ꯑꯩꯁꯦ ꯑꯉꯥꯡꯒꯤ ꯁ꯭ꯀꯨꯜ ꯀꯥꯕꯁꯨ ꯍꯧꯅꯔꯛꯑꯦ, ꯃꯤꯁꯦ ꯁꯦꯛꯁꯟ ꯂꯣꯏ ꯍꯧꯅꯔꯛꯑꯦ꯫ ꯑꯉꯥꯡ ꯃꯤꯡ ꯆꯟꯅꯕ ꯂꯩꯇ꯭ꯔꯦꯕ꯫ ꯀꯩꯅꯣ ꯍꯥꯏꯁꯤꯕꯣ? ꯇꯥꯃꯣ ꯊꯕꯛ ꯆꯠꯇ꯭ꯔꯣ? ꯆꯠꯂꯦ, ꯃꯥꯁꯨ ꯄꯩꯁꯥ ꯐꯪꯗ ꯂꯩꯔꯦꯕ꯫ ꯑꯣ꯫ ꯑꯩꯁꯨꯅꯦ ꯍꯣꯠꯅꯕꯗꯤ ꯌꯥꯝꯗꯤ ꯍꯣꯠꯅꯩ, ꯑꯗꯨ ꯉꯝꯗ꯭ꯔꯦ꯫ ꯑꯉꯥꯡ ꯑꯃꯇꯪ ꯌꯥꯎꯕꯁꯦ ꯁꯤꯕꯨ ꯍꯣꯠꯅ ꯉꯝꯗ꯭ꯔꯦꯕ ꯑꯩꯁꯦ꯫ ꯑꯣ꯫ ꯑꯩꯁꯦ ꯀꯩ ꯍꯥꯏꯗꯣꯏꯅꯣ ꯈꯪꯗ꯭ꯔꯦ꯫ ꯆꯦꯡ ꯆꯥꯛꯅ ꯃꯔꯣꯟ ꯑꯃ ꯑꯩ ꯀꯩ ꯍꯥꯏꯗꯣꯏꯅꯣ ꯈꯪꯗ꯭ꯔꯦꯕ꯫ ꯁꯤꯅꯤꯅꯦ ꯏꯇꯩꯃ, ꯂꯥꯏꯔꯕꯗ ꯂꯥꯏ ꯆꯪꯉꯦ ꯍꯥꯏꯗꯣ꯫ ꯑꯩꯈꯣꯏꯁꯨ ꯑꯗꯨꯝ ꯃꯉꯥꯏ꯫ ꯑꯩꯅ ꯇꯥꯜꯂꯦ, ꯑꯩꯈꯣꯏ ꯃꯥ ꯂꯥꯏꯌꯦꯡꯕꯗ ꯆꯠꯂꯦ꯫ ꯑꯩꯅ ꯑꯗꯨꯝ ꯅꯨꯡꯇꯤꯒꯤ ꯇꯥꯅꯤ ꯄꯩꯁꯥ꯫ ꯑꯩꯈꯣꯏ ꯃꯥ ꯅꯥꯔꯛꯀꯅꯤ, ꯑꯩ ꯅꯥꯔꯛꯀꯅꯤ, ꯑꯩꯈꯣꯏ ꯕꯥ ꯅꯥꯔꯛꯀꯅꯤ꯫ ꯑꯅꯥ ꯑꯌꯦꯛ ꯈꯤꯇꯪ ꯌꯥꯎꯕꯤꯗ꯭ꯔꯗꯤꯅꯦ, ꯑꯩꯈꯣꯏ ꯃꯤꯑꯣꯏꯕꯁꯦ ꯈꯤꯇꯪ ꯑꯣꯏꯔꯁꯨ ꯐꯒꯗꯕꯅꯤ ꯏꯇꯩꯃ꯫ ꯃꯥꯅꯦ꯫ ꯑꯁ, ꯀꯩ ꯍꯥꯏꯗꯣꯏꯅꯣ ꯈꯪꯗ꯭ꯔꯦ꯫ ꯀꯩꯁꯨ ꯈꯜꯂꯨꯔꯅꯨꯁꯦ ꯏꯇꯩꯃ꯫ ꯅꯪ ꯊꯕꯛ ꯆꯠꯂꯨ ꯍꯜꯂꯛꯑꯕ ꯅꯠꯇ꯭ꯔꯣ? ꯍꯜꯂꯛꯑꯦ꯫ ꯍꯤꯗꯥꯛ ꯂꯩꯔꯨꯕꯅꯦ꯫ ꯄꯩꯁꯥꯒ ꯂꯦꯝꯃꯛꯄ꯭ꯔꯕ? ꯄꯩꯁꯥꯁꯦ ꯑꯉꯥꯡ ꯃꯤꯡ ꯆꯟꯕꯗꯣ ꯀꯌꯥꯃꯨꯛ ꯑꯣꯏꯗꯣꯏꯅꯣ ꯏꯇꯩꯃ? ꯂꯨꯄꯥ 4,500ꯃꯨꯛ ꯑꯣꯏꯗꯣꯏꯅꯦꯕ꯫ ꯑꯗꯨꯗꯤ ꯑꯩꯉꯣꯟꯗꯗꯤ ꯌꯥꯎꯗꯤꯌꯦ꯫ ꯑꯩꯉꯣꯟꯗ ꯌꯥꯎꯕ ꯍꯥꯏꯔꯒꯗꯤ ꯏꯇꯩꯃ, ꯁꯨꯃꯥꯏꯅ ꯇꯧꯕꯤꯔꯣꯁꯦ꯫ ꯑꯩꯁꯨ ꯉꯔꯥꯡꯒꯤꯅꯤꯅꯦ, ꯂꯨꯄꯥ 2,000ꯈꯛ ꯂꯧꯕꯅꯤ, 1,000 ꯆꯪꯈ꯭ꯔꯦ ꯑꯩꯈꯣꯏ ꯃꯥꯒꯤ ꯍꯤꯗꯥꯛ ꯂꯩꯕꯗ꯫ ꯑꯗꯨ 1,000ꯁꯤꯅꯅꯦ, ꯑꯉꯥꯡꯒꯤꯗ ꯁꯤꯖꯤꯟꯅꯕꯤꯔꯣ, ꯑꯗꯨꯒ ꯏꯇꯩꯃꯅ ꯀꯩ ꯄꯤꯒꯦ ꯍꯥꯏꯕꯗꯣ ꯑꯗꯨꯃꯥꯏꯅ ꯄꯤꯅꯔꯁꯦ꯫ ꯑꯩꯁꯨ ꯑꯅꯥ ꯑꯌꯦꯛꯇꯤ ꯇꯥꯔꯕꯅꯤꯅꯀꯣ꯫ ꯇꯥꯡꯁꯦꯀꯣ, ꯑꯩꯁꯦ ꯇꯥꯡ 5ꯗ ꯀꯩꯅꯣ ꯇꯧꯒꯗꯕꯅꯦꯕꯀꯣ, ꯇꯥꯡ 5, ꯉꯁꯤꯗꯤ ꯇꯥꯡ 3 ꯑꯣꯏꯔꯦ꯫ ꯇꯥꯡ 5ꯗ ꯐꯪꯒꯗꯕ? ꯑꯗꯨ ꯑꯣꯏꯇꯥꯔꯗꯤ ꯇꯥꯡ 5ꯗꯨꯗ ꯑꯣꯏꯅ ꯇꯥꯡ 5ꯗꯣ, ꯇꯥꯡ 7ꯇ ꯑꯣꯏꯅ ꯇꯧꯔꯁꯤꯔꯥ? ꯇꯥꯡ 7ꯇ꯫ ꯑꯣ, ꯁꯨꯃꯥꯏꯅ ꯇꯧꯕꯤꯔꯣ ꯌꯥꯔꯦ ꯏꯇꯩꯃ, ꯇꯥꯡ 7ꯇꯣ ꯑꯗꯩꯗꯨꯗ ꯑꯗꯨꯝ ꯄꯤꯕꯤꯔꯣ꯫ ꯑꯩꯗꯣ ꯇꯥꯡ 8ꯗꯤ ꯃꯔꯨꯞ ꯇꯥꯏꯌꯦꯕꯀꯣ꯫ ꯍꯣꯏ꯫ ꯑꯗꯣ 7ꯀꯤ ꯅꯨꯡꯗꯥꯡꯋꯥꯏꯔꯝꯁꯤꯗ ꯑꯣꯏꯔꯁꯨ ꯌꯥꯔꯦ ꯏꯇꯩꯃꯅ ꯑꯗꯨꯝ ꯍꯣꯏ, ꯍꯣꯏ, ꯍꯣꯏ꯫ ꯌꯥꯅꯕ ꯑꯗꯨꯝ ꯄꯤꯕꯤꯔꯣ꯫ ꯑꯩ ꯅꯪꯅꯕ ꯑꯗꯨꯝ ꯇꯧꯔꯛꯑꯒꯦꯁꯦ꯫ ꯑꯗꯣ ꯑꯩꯁꯨ ꯏꯇꯩꯃ ꯑꯩ ꯄꯩꯁꯥ ꯂꯩꯗꯅ ꯈꯣꯠꯇꯅ ꯄꯤꯕ ꯅꯠꯇꯦꯀꯣ꯫ ꯍꯣꯏ, ꯍꯣꯏ꯫ ꯑꯩ ꯇꯁꯦꯡꯅ ꯏꯇꯩꯃꯒꯤ ꯑꯉꯥꯡꯗꯨꯒꯤ ꯅꯨꯡꯉꯥꯏꯇꯕꯒꯤ ꯑꯩ ꯄꯤꯖꯕꯅꯤꯀꯣ꯫ ꯑꯩ ꯄꯩꯁꯥ ꯂꯩꯕ ꯅꯠꯇꯦ꯫ ꯁꯨꯡꯀꯥꯎ ꯀꯥꯎꯔꯣꯏꯁꯦ, ꯅꯪꯅꯅꯦ ꯃꯇꯦꯡ ꯄꯥꯡꯕꯒꯤ ꯑꯩ ꯁꯨꯡꯀꯥꯎ ꯀꯥꯎꯔꯣꯏ꯫ ꯍꯣꯏ, ꯍꯣꯏ, ꯏꯇꯩꯃ꯫ ꯍꯣꯏ, ꯑꯩ ꯌꯥꯝ ꯅꯨꯡꯉꯥꯏ ꯅꯪꯅ ꯈꯤꯇꯪꯗ ꯑꯣꯏꯁꯨ ꯄꯥꯡꯉꯛꯏꯁꯦ꯫ ꯍꯣꯏ, ꯐꯔꯦ, ꯐꯔꯦ, ꯏꯇꯩꯃ, ꯑꯗꯨꯗꯤ ꯑꯩ ꯆꯠꯂꯒꯦꯀꯣ꯫ ꯍꯣꯏ, ꯍꯣꯏ꯫ ꯍꯣꯏ꯫ ꯇꯥꯡ 7ꯇꯤ ꯁꯣꯏꯕꯤꯔꯅꯨꯀꯣ, ꯏꯇꯩꯃ꯫ ꯍꯣꯏ, ꯍꯣꯏ, ꯍꯣꯏ꯫ ꯆꯠꯂꯦ, ꯆꯠꯂꯦ꯫ ꯁꯣꯏꯔꯔꯣꯏ꯫ ꯑꯈꯤ! ꯀꯩ, ꯏꯇꯩꯃ? ꯅꯪꯕꯨ ꯀꯥꯏ ꯆꯠꯂꯤꯅꯣ? ꯑꯩ ꯁꯨꯝ ꯋꯥꯀꯤꯡ ꯊꯣꯛꯂꯛꯄꯅꯤ, ꯏꯃꯥꯟꯅꯕ ꯈꯔ ꯂꯥꯛꯀꯅꯤꯅ꯫ ꯀꯩꯗꯧꯔꯒꯦ? ꯅꯇꯩꯃꯁꯦ ꯀꯩꯅꯣꯝ ꯍꯥꯏꯒꯦ ꯇꯧꯅꯤ꯫ ꯑꯩꯁꯦ ꯆꯦꯡ ꯋꯥꯟꯒꯦꯅ ꯊꯣꯛꯂꯛꯄꯅꯦꯕ ꯗꯨꯀꯥꯟꯗ꯫ ꯄꯩꯁꯥꯗꯣ ꯇꯥꯍꯧꯔꯦꯕ, ꯑꯗꯨ ꯊꯤ ꯊꯤ ꯂꯥꯛꯏꯅꯦꯕ꯫ ꯑꯉꯥꯡꯁꯤꯁꯨ ꯆꯥꯛ ꯂꯥꯝꯃꯦꯅ ꯄꯩꯁꯥꯗꯣ ꯇꯥꯃꯣꯅ ꯑꯃꯨꯛ ꯇꯥꯍꯧꯔꯦ ꯍꯥꯏꯔꯗꯤ ꯑꯩꯗꯣ ꯁꯣꯏꯗꯅ ꯈꯟꯅꯔꯅꯦꯕ꯫ ꯅꯪ ꯄꯩꯁꯥꯒ ꯌꯥꯎꯔꯛꯄ꯭ꯔꯣ? ꯄꯩꯁꯥꯕꯨꯗꯤ ꯌꯥꯎꯔꯛꯑꯦꯕꯨ ꯑꯩ ꯏꯃꯥꯟꯅꯕ ꯂꯥꯛꯀꯗꯕꯗ ꯄꯤꯒꯗꯧꯅꯤꯅꯦ꯫ ꯍꯌꯦꯡ ꯍꯪꯆꯤꯠꯀꯤ ꯃꯔꯨꯞꯀꯤ ꯄꯩꯁꯥ ꯄꯤꯒꯗꯧꯅꯤ꯫ ꯑꯁ, ꯑꯩ ꯍꯣꯔꯦꯟ ꯊꯕꯛ ꯆꯠꯂꯨꯔꯒ ꯍꯜꯂꯛꯑ ꯄꯤꯒꯦ꯫ ꯄꯤꯔꯛꯑꯣ, ꯑꯩ ꯈꯣꯟꯊꯤ ꯆꯥꯔꯅꯦꯕ, ꯐꯨꯔꯅꯦꯕ ꯅꯠꯇ꯭ꯔꯗꯤ꯫ ꯁꯣꯏꯍꯜꯂꯛꯀꯅꯨ, ꯑꯩ ꯃꯔꯨꯞꯀꯤꯅꯤꯀꯣ꯫ ꯁꯣꯏꯔꯣꯏꯕ, ꯍꯣꯏ꯫ ꯑꯩ ꯁꯣꯏꯔꯣꯏ, ꯍꯣꯔꯦꯟ ꯂꯥꯛꯀꯦꯀꯣ꯫ ꯍꯣꯏ꯫ ꯍꯣꯏ, ꯍꯣꯏ꯫ ꯑꯁ, ꯅꯪꯗꯤ ꯅꯪꯍꯜꯂꯨꯀꯣ꯫ ꯍꯣꯏ, ꯅꯪꯍꯟꯒꯦꯕ꯫ ꯑꯩ ꯈꯣꯟꯊꯤ ꯆꯥꯅꯦ ꯇꯧꯕꯅꯦꯕ, ꯊꯦꯡꯉꯦꯕ꯫ ꯍꯣꯏ꯫ ꯍꯣꯔꯦꯟ ꯄꯨꯔꯛꯑꯒꯦꯀꯣ꯫ ꯍꯣꯏ꯫ ꯑꯁ, ꯗꯥꯎꯗꯤ꯫ ꯑꯃꯥꯡ ꯆꯪ ꯂꯩ ꯆꯣꯡꯉꯤꯅꯦ꯫ ꯄꯩꯁꯥꯅꯤ ꯄꯨꯈ꯭ꯔ ꯁꯤꯡꯉꯛꯅꯤ ꯈꯪꯗꯦꯕ꯫ ꯏꯆꯟꯅꯨꯄꯤꯒꯤ ꯐꯣꯔꯝ ꯐꯤꯜꯑꯞ ꯇꯧꯗꯣꯏꯅꯤ ꯍꯥꯏꯔꯤꯅꯦꯕ, ꯅꯪꯅꯕ ꯄꯤꯒꯦꯅ, ꯑꯗꯨꯕꯨ ꯍꯧꯖꯤꯛꯐꯥꯎ ꯄꯤꯗꯦꯕ꯫ ꯏꯇꯩꯃ! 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 ꯍꯥꯎ, ꯀꯅꯥ? ꯏꯅꯦ, ꯅꯪ ꯂꯥꯛꯏꯔꯣ? ꯑꯩ ꯂꯥꯛꯏꯅꯦ, ꯏꯇꯩꯃ꯫ ꯂꯥꯛꯑꯣ, ꯀꯥꯈꯠꯂꯛꯑꯣ, ꯁꯤ ꯐꯝ ꯂꯥꯛꯑꯣ꯫ ꯑꯩ ꯐꯝꯗ꯭ꯔꯁꯨ ꯌꯥꯔꯦ, ꯏꯇꯩꯃ꯫ ꯄꯩꯁꯥꯗꯣ ꯀꯔꯝ ꯀꯥꯟꯗ ꯄꯤꯗꯣꯏꯅꯣ? ꯑꯗꯨ ꯅꯪ ꯇꯥꯃꯣꯗꯣ ꯉꯁꯥꯏ ꯂꯥꯛꯑꯒ ꯄꯤꯒꯦꯅ ꯍꯥꯏꯔꯝꯃꯕꯅꯤꯅꯦ꯫ ꯁꯤ ꯏꯇꯩꯃꯁꯨ ꯆꯤꯟ ꯐꯖ ꯍꯥꯏꯐꯦꯠꯇꯤ ꯊꯤꯕꯖꯥꯠꯅꯤ꯫ ꯑꯩ ꯑꯉꯥꯡꯒꯤ ꯐꯣꯔꯝ ꯐꯤꯜꯑꯞ ꯇꯧꯗꯣꯏꯅꯤ ꯍꯥꯏꯔꯤꯅꯤ ꯌꯦꯡꯉꯣ, ꯍꯧꯖꯤꯛꯇꯤ ꯌꯦꯡꯉꯣ꯫ ꯀꯗꯥꯏꯗꯩ ꯆꯤꯟ ꯊꯤꯕꯅꯣ? ꯄꯩꯁꯥꯗꯣ ꯄꯤꯔꯛꯇ꯭ꯔꯕꯨ ꯀꯥꯏꯗ ꯄꯤ ꯌꯥꯗꯣꯏꯅꯣ? ꯑꯁꯨꯛ ꯌꯥꯝ ꯀꯨꯏꯔꯁꯤꯕꯨ ꯄꯩꯁꯥ ꯁꯨꯡꯁꯤꯡ ꯁꯤꯡꯅꯤ ꯈꯪꯗꯦꯕ꯫ ꯁꯤꯡꯅꯤ ꯈꯪꯗꯦ꯫ ꯂꯩꯔꯒꯕꯨ ꯀꯩꯗꯧ ꯄꯤꯔꯣꯏꯗꯣꯏꯅꯣ ꯅꯪ ꯍꯥꯏꯗꯨꯕꯣ? ꯋꯥꯔꯤ ꯂꯤꯕ ꯏꯇꯩꯃꯁꯨ, ꯏꯁ, ꯀꯩꯕ? ꯇꯥꯡ ꯀꯌꯥꯗ ꯄꯤꯒꯦ ꯀꯥꯏ? ꯏꯁ, ꯐꯠ ꯂꯥꯎ ꯄꯤꯔꯛꯀꯦ ꯀꯥꯏ꯫ ꯑꯗꯨ ꯉꯁꯤ ꯂꯩꯇꯕꯩꯅꯤ ꯃꯤ ꯅꯪꯕꯨ꯫ ꯑꯩ ꯉꯁꯤ ꯄꯤꯗ꯭ꯔꯤꯒꯩ ꯆꯠꯂꯔꯣꯏ, ꯑꯩ ꯁ꯭ꯋꯥꯏ ꯐꯝꯃꯅꯤ꯫ ꯅꯪꯅ ꯐꯝꯕ ꯄꯩꯁꯥ ꯊꯣꯛꯂꯛꯀꯗ꯭ꯔꯣ ꯍꯥꯏꯁꯤꯕꯣ? ꯑꯩ ꯁ꯭ꯋꯥꯏ ꯐꯝꯒꯦ, ꯑꯁ, ꯁ꯭ꯋꯥꯏꯗ ꯐꯝꯒꯦ꯫ ꯁꯤ ꯌꯥꯝ ꯃꯑꯣꯡ ꯑꯃ ꯇꯧꯏꯅꯦ꯫ ꯄꯩꯁꯥ ꯄꯨꯊꯣꯔꯛꯑꯣ, ꯄꯨꯊꯣꯔꯛꯑꯣ, ꯏꯇꯩꯃ꯫ ꯃꯥ ꯂꯩꯇ꯭ꯔꯕꯨ ꯀꯥꯏꯗꯩ ꯄꯤꯗꯣꯏ ꯅꯪ ꯍꯥꯏꯗꯨꯕꯣ? ꯑꯩꯗꯤ ꯈꯪꯗꯦ, ꯏꯇꯩꯃ꯫ ꯍꯩꯃꯥ, ꯁꯤꯗꯤ ꯃꯑꯣꯡ ꯑꯃ ꯇꯧꯋꯤꯅ꯫ ꯀꯌꯥꯝ ꯀꯨꯏꯔꯒꯦ ꯌꯦꯡꯉꯣ꯫ ꯏꯇꯩꯃ! ꯍꯩꯃꯥ, ꯏꯕꯨꯡꯉꯣ꯫ ꯀꯃꯥꯏꯅ ꯇꯧꯁꯦꯕ? ꯑꯩ ꯇꯥꯃꯣ ꯂꯥꯛꯑ ꯄꯤꯒꯦꯅ ꯇꯧꯕꯅꯤꯅꯦ꯫ ꯀꯩꯅꯣ, ꯇꯥꯃꯣꯁꯤꯕꯨ ꯌꯨꯝꯗ ꯁꯨꯡ ꯍꯜꯂꯛꯇ꯭ꯔꯕ ꯍꯥꯏꯁꯤꯕꯣ? ꯍꯜꯂꯛꯑꯦ, ꯄꯩꯁꯥ ꯐꯪꯗꯕ꯫ ꯂꯥꯛꯑꯣ, ꯀꯥꯈꯠꯂꯣ, ꯐꯝꯃꯨ ꯂꯥꯛꯑꯣꯁꯦ꯫ ꯑꯣ, ꯌꯥꯔꯦ, ꯌꯥꯔꯦ꯫ ꯁ꯭ꯋꯥꯏ ꯁꯨꯝ ꯂꯦꯞꯄꯒꯦ꯫ ꯁ꯭ꯋꯥꯏ ꯁꯨꯝ ꯐꯝꯃꯁꯨ ꯌꯥꯔꯦꯗ꯫ ꯐꯛꯁꯤꯒ ꯆꯤꯡꯊꯔꯒ꯫ ꯇꯥꯃꯣ ꯀꯔꯤ ꯅꯨꯃꯤꯠꯇ ꯍꯜꯂꯛꯀꯅꯤꯕ? ꯍꯣꯔꯦꯟ ꯍꯜꯂꯛꯇꯣꯏꯅꯤ ꯀꯩꯅꯣ꯫ ꯇꯥꯡ ꯉꯁꯤ ꯀꯌꯥ ꯁꯨꯈ꯭ꯔꯦ, ꯏꯇꯩꯃ ꯈꯪꯕꯤꯔꯕꯣ? ꯇꯥꯡ ꯉꯁꯤꯗꯨꯕꯨ ꯀꯌꯥꯅꯣ? ꯉꯁꯤ ꯇꯥꯡ 15 ꯁꯨꯔ ꯃꯥꯜꯂꯦ, ꯊꯥ ꯑꯃ ꯍꯦꯟꯗꯣꯔ ꯃꯥꯜꯂꯦꯅꯦꯀꯣ꯫ ꯊꯥ ꯑꯃ? ꯊꯥ ꯑꯃꯒ ꯅꯨꯃꯤꯠ 15ꯅꯤ ꯁꯨꯔꯛꯑꯦꯕ꯫ ꯍꯦ, ꯄꯩꯁꯥ ꯍꯥꯞꯄꯤꯗꯣꯏꯅꯤꯍꯦ, ꯀꯩꯅꯣꯅꯦ? ꯍꯥꯞꯄꯤꯗ꯭ꯔꯁꯨ ꯌꯥꯔꯦ, ꯏꯇꯩꯃ꯫ ꯄꯩꯁꯥ ꯍꯥꯞꯄꯤꯗꯣꯏꯅꯤ꯫ ꯑꯩꯅꯗꯤ ꯇꯁꯦꯡꯅ ꯁꯨꯃꯥꯏꯅ ꯈꯟꯖꯔꯨꯕ ꯍꯥꯏꯇꯥꯔꯦ꯫ ꯌꯥꯝꯅ ꯃꯣꯟꯗ꯭ꯔꯪ ꯁꯥꯟꯅꯔ ꯂꯩꯔꯝꯕꯗ ꯏꯇꯩꯃꯁꯦ ꯑꯋꯥꯗ ꯇꯥꯔꯦ, ꯅꯨꯡꯉꯥꯏꯇ꯭ꯔꯦꯅ꯫ ꯏꯃꯥ ꯅꯥꯕ, ꯏꯄꯥ ꯅꯥꯕꯗꯨꯐꯥꯎꯗ ꯀꯠꯊꯣꯛꯑꯀꯥꯟꯗ ꯏꯁꯥꯕꯨ ꯂꯥꯌꯦꯡꯗꯈꯩ ꯄꯩꯁꯥꯗꯣ ꯁꯤꯟꯅꯔꯝꯕ ꯍꯥꯏꯇꯥꯔꯦ꯫ ꯑꯗꯨꯒ ꯏꯇꯩꯃꯗꯤ ꯄꯩꯁꯥꯗꯣ ꯍꯥꯞꯄꯤꯔꯒꯦ ꯈꯜꯂꯤꯕ ꯑꯣꯏꯔꯦ꯫ ꯑꯦ, ꯅꯪꯒꯤ ꯄꯩꯁꯥ ꯈꯤꯇꯪꯗꯨꯗꯗꯤ ꯀꯩꯗꯧ ꯍꯥꯞꯇꯣꯏꯕ? ꯀꯩꯅꯣꯅꯦ, ꯏꯇꯩꯃ ꯁꯪꯒꯠꯇꯅ ꯇꯧꯔꯛꯏꯁꯤꯕꯣ? ꯍꯥꯠꯂꯦ ꯍꯥꯏꯕ ꯅꯠꯇꯤꯌꯦ꯫ ꯍꯥꯠꯀꯗꯧꯔꯦ ꯍꯥꯏꯕꯒꯤꯗꯃꯛꯇꯅꯦ ꯑꯩꯅ ꯊꯧꯕ ꯂꯥꯛꯏꯁꯦ꯫ ꯍꯩꯃꯥ, ꯂꯩꯔꯒꯕꯨ ꯀꯩꯗꯧ ꯄꯤꯔꯣꯏꯗꯣꯏꯅꯣ? ꯂꯩꯇꯕꯒꯤꯅꯦ ꯑꯩꯅ ꯄꯤꯗ꯭ꯔꯤꯁꯦ꯫ ꯅꯠꯇꯦ, ꯑꯗꯨ ꯑꯣꯏꯇꯥꯔꯗꯤ ꯆꯤꯟꯗꯣ ꯊꯤꯕꯤꯔꯅꯨ ꯁꯤꯅꯤꯗ ꯑꯩ ꯍꯥꯏꯅ꯫ ꯀꯌꯥꯝ ꯀꯨꯏꯔꯒꯦꯕ? ꯑꯩꯁꯦ ꯂꯩꯕ ꯃꯤꯔ ꯑꯝꯇ ꯍꯥꯏꯔꯣꯅꯦ, ꯏꯇꯩꯃ꯫ ꯀꯟꯅ ꯉꯥꯡꯉꯅꯨꯗ, ꯑꯩ ꯇꯥꯅꯤꯡꯗꯦꯗ, ꯃꯤꯒꯤ ꯃꯃꯥꯡꯗ ꯏꯀꯥꯏꯖꯩ꯫ ꯑꯦ, ꯃꯤꯒꯤ ꯃꯃꯥꯡꯗ ꯏꯀꯥꯏꯖꯩ? ꯑꯩꯁꯨ ꯏꯇꯩꯃ ꯍꯣꯏꯗ ꯂꯥꯛꯑꯀꯥꯟꯗ ꯁꯦꯟ ꯊꯧꯕꯁꯦ ꯏꯀꯥꯏꯖꯩꯌꯦ꯫ ꯑꯩꯁꯨ ꯄꯥꯈꯪꯅꯤ ꯏꯇꯩꯃ꯫ ꯑꯩꯒꯤ ꯏꯖꯠꯁꯨ ꯈꯤꯇꯪ ꯌꯦꯡꯕꯤꯌꯣ꯫ ꯍꯩꯃꯥ, ꯑꯗꯨꯝ ꯄꯤꯒꯦ ꯍꯥꯏꯗ ꯅꯪꯗꯣ ꯄꯤꯔꯣꯏ ꯍꯥꯏꯕꯔꯣ ꯑꯩꯅ? ꯄꯤꯐꯝ ꯊꯣꯛꯄꯗꯣ ꯉꯁꯤꯗꯤ ꯄꯤꯗꯕ ꯁꯨꯡꯌꯥ ꯌꯥꯔꯣꯏ ꯏꯇꯩꯃ꯫ ꯉꯝꯅꯕ ꯇꯧꯕꯤꯔꯣ꯫ ꯏꯇꯩꯃ꯫ ꯑꯁ, ꯏꯇꯩꯃ, ꯅꯍꯥꯟ ꯄꯨꯈꯤꯕ ꯄꯩꯁꯥ ꯄꯤꯕꯤꯔꯛꯑꯣꯗ꯫ ꯁꯅꯥꯒ ꯌꯥꯟꯁꯤꯟ ꯂꯩꯔꯝꯗꯅ꯫ ꯁꯅꯥꯁꯤꯗꯤ ꯅꯣꯏ ꯇꯥꯃꯣꯅꯅꯦ, ꯀꯩꯅꯣ, ꯃꯔꯨꯞ ꯃꯆꯥ ꯑꯃ ꯐꯪꯉꯦ꯫ ꯈꯨꯖꯤ, ꯈꯨꯗꯣꯞꯅ ꯇꯧꯔꯤꯁꯤꯡꯁꯤꯒ꯫ ꯈꯨꯠ ꯍꯥꯡꯉꯦꯅ ꯁꯤ ꯃꯆꯥ ꯑꯝꯇꯪ ꯀꯩꯅꯣ ꯇꯧꯕꯅꯦ꯫ ꯀꯥꯈꯪ, ꯏꯆꯦ, ꯄꯨꯊꯣꯛꯄꯤꯔꯛꯑꯣꯗ꯫ ꯅꯍꯥꯟ ꯆꯦꯡ ꯂꯩ, ꯋꯥꯔꯤꯉꯩ ꯂꯩꯇꯦꯅ ꯂꯧꯈꯤꯕ ꯄꯩꯁꯥꯗꯨꯕꯨ ꯀꯨꯝꯁꯤ ꯆꯍꯤꯒꯤ ꯂꯧꯔꯤ ꯃꯇꯝ ꯌꯧꯔꯦ꯫ ꯁꯤꯐꯥꯎ ꯄꯤꯔꯤꯅꯦ꯫ ꯀꯩꯅꯣ? ꯄꯩꯁꯥꯗꯣ ꯇꯥꯃꯣ ꯂꯥꯛꯑ ꯄꯤꯔꯒꯦ ꯍꯥꯏꯁꯦ ꯅꯣꯏ ꯑꯝꯇ ꯌꯥꯅꯤꯡꯗ꯭ꯔꯕ? ꯀꯔꯝꯕ ꯇꯥꯃꯣꯅꯣ? ꯇꯥꯃꯣ, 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 ꯇꯥꯃꯣ ꯁꯣꯝ ꯂꯥꯛꯇ꯭ꯔꯕꯣ? ꯏꯃꯥ, ꯂꯥꯛꯏ ꯀꯩꯅꯣ, ꯄꯩꯁꯥꯗꯣ ꯐꯪꯗꯕꯒꯤ ꯄꯤꯗ꯭ꯔꯤꯅꯦ꯫ ꯑꯗꯨ ꯈꯨꯗꯣꯞ ꯁꯥꯔꯤꯕ? ꯏꯃꯥ, ꯄꯩꯁꯥ ꯁꯤꯗꯤ ꯃꯆꯥ ꯑꯃ ꯈꯨꯠꯇꯨ ꯏꯍꯥꯡ ꯍꯥꯡꯉꯤ, ꯌꯦꯡꯕ ꯅꯨꯡꯉꯥꯏꯇ꯭ꯔꯦꯅ ꯇꯧꯕꯅꯤ, ꯀꯩꯗꯧꯔꯒꯦ? ꯑꯣ, ꯏꯇꯩꯃꯒꯤꯁꯤꯗꯤ꯫ ꯏꯇꯩꯃ, ꯅꯪ ꯌꯥꯗ꯭ꯔꯦ꯫ ꯀꯩꯅꯣꯝ ꯇꯧꯔꯤꯅꯦ꯫ ꯄꯩꯁꯥꯁꯦ ꯑꯃꯗꯩꯁꯨ ꯑꯃꯗꯩꯁꯨ ꯂꯧꯔꯀꯥꯟꯗ ꯃꯥꯁꯦ ꯀꯩꯅꯣ? ꯀꯩꯅꯣꯝ ꯇꯧꯔꯤ꯫ ꯑꯩꯉꯣꯟꯗꯩꯁꯨ ꯄꯩꯁꯥ ꯂꯧꯔꯤꯅꯤ ꯏꯇꯩꯃꯅ꯫ ꯑꯩꯉꯣꯟꯗꯩꯁꯨ ꯂꯧꯔꯤꯅꯤ꯫ ꯅꯉꯣꯟꯗꯩꯁꯨ? ꯏꯄꯥꯗꯣ ꯍꯧꯖꯤꯛ ꯍꯣꯁꯄꯤꯇꯥꯜꯗ ꯂꯩꯔꯤ꯫ ꯑꯩꯁꯨ ꯑꯉꯥꯡ ꯐꯣꯔꯝ ꯐꯤꯜ ꯑꯞ ꯇꯧꯒꯗꯧꯕꯗꯣ ꯌꯥꯝ ꯀꯟꯅ ꯍꯧꯖꯤꯛꯄꯨ ꯉꯥꯡꯉꯣ, ꯇꯧꯗ꯭ꯔꯤ꯫ ꯇꯥꯅꯤꯡꯗꯦ ꯍꯥꯏꯕ꯫ ꯃꯤꯒꯤ ꯃꯃꯥꯡꯗ ꯏꯀꯥꯏꯖꯩ ꯍꯥꯏꯕ꯫ ꯀꯩꯅꯣ ꯏꯀꯥꯏꯔꯤꯁꯤꯕꯨ? ꯑꯩꯈꯣꯏꯅ ꯏꯀꯥꯏꯐꯝ ꯊꯣꯛꯄ꯭ꯔꯣ? ꯏꯇꯩꯃꯅ ꯏꯀꯥꯏꯐꯝ ꯊꯣꯛꯄ꯭ꯔꯣ? ꯑꯊꯧꯕ ꯑꯩꯈꯣꯏꯅ ꯍꯦꯟꯅ ꯏꯀꯥꯏꯔ ꯃꯥꯜꯂꯦ꯫ ꯀꯥꯡꯈꯪꯅꯦ, ꯅꯆꯤꯟ ꯌꯥꯝ ꯀꯜꯂꯤꯗ, ꯌꯥꯝ ꯍꯩꯅꯗꯦꯗ꯫ ꯀꯩꯅꯣ ꯏꯇꯩꯃꯅ ꯍꯥꯏꯕꯤꯕ ꯋꯥꯔꯤꯁꯤꯕꯣ? ꯃꯤꯒꯤ ꯄꯩꯁꯥ ꯄꯨꯔꯒ ꯆꯤꯟ ꯀꯜꯂꯤꯕꯨ ꯀꯩꯅꯣ? ꯑꯗꯨ ꯅꯪꯒꯤꯗꯣ ꯄꯤꯔꯣꯏ ꯍꯥꯏꯕ꯭ꯔꯕ ꯑꯩꯅ? ꯑꯗꯣ ꯉꯁꯤꯃꯛ ꯄꯤꯕꯤꯔꯣ ꯍꯥꯏꯕꯅꯤ ꯏꯇꯩꯃ, ꯑꯩꯅ ꯍꯥꯏꯕꯗꯤ꯫ ꯑꯩ ꯄꯩꯁꯥ ꯆꯤꯜꯂꯦ ꯍꯥꯏꯕꯅꯤꯗ꯫ ꯍꯣꯏ, ꯍꯣꯏ, ꯅꯣꯏꯁꯦ ꯍꯧꯖꯤꯛ ꯄꯩꯁꯥ ꯄꯤꯗ꯭ꯔꯤꯐꯥꯎ ꯂꯩꯔꯅꯤ ꯍꯥꯏꯕ ꯅꯠꯇ꯭ꯔꯣ? ꯂꯩꯅꯤ, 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 ꯂꯩꯅꯤ꯫ ꯇꯨꯝꯃꯗꯕꯅꯤ ꯁꯤꯗ, ꯇꯨꯝꯃꯗꯕꯅꯤ ꯁꯤꯗ, ꯇꯨꯝꯃꯗꯕꯅꯤ꯫ ꯄꯩꯁꯥ ꯄꯤꯗ꯭ꯔꯗꯤ ꯂꯩꯔꯅꯤ ꯍꯥꯏꯕ ꯂꯩꯅꯤ, ꯅꯠꯇ꯭ꯔꯣ? ꯂꯩꯅꯤ, ꯂꯩꯅꯤ, ꯑꯩꯈꯣꯏ ꯂꯩꯅꯤ꯫ ꯅꯣꯏ ꯑꯍꯨꯝ ꯁꯤꯗ ꯂꯩꯔꯒ ꯑꯩ ꯏꯇꯣꯝꯇ ꯂꯩꯕ ꯌꯨꯝꯁꯤꯗ ꯍꯧꯖꯤꯛ ꯂꯩꯀꯥꯏ ꯇꯥꯟꯅꯕ ꯂꯥꯛꯑꯣ꯫ ꯅꯣꯏ ꯍꯧꯖꯤꯛ ꯕꯗꯅꯥꯝ, ꯅꯣꯏ ꯆꯩ ꯇꯦꯝꯇ ꯐꯨꯕꯤꯅꯤꯅꯦ꯫ ꯍꯥ? ꯅꯣꯏ ꯂꯧꯅꯤ ꯍꯥꯏꯕ ꯅꯠꯇ꯭ꯔꯣ? ꯂꯧꯍꯧꯔꯣ꯫ ꯊꯣꯡ ꯂꯣꯟꯁꯤꯜꯂꯒ ꯂꯩꯔꯒꯦ ꯏꯇꯣꯝꯇ꯫ ꯂꯧ ꯂꯩꯕ꯭ꯔꯥ ꯌꯦꯡꯉꯨ ꯄꯩꯁꯥꯗꯣ꯫ ꯀꯩꯗꯧ ꯂꯥꯛꯇꯣꯔꯤꯒꯦ ꯅꯣꯏꯅ? ꯀꯩꯅꯣꯅꯦ? ꯍꯧꯖꯤꯛꯀꯤ ꯃꯇꯝꯁꯤꯗꯤ ꯃꯤꯒꯤ ꯑꯋꯥꯕ ꯎꯕ ꯌꯥꯗ꯭ꯔꯦ꯫ ꯌꯥꯗꯦ꯫ ꯌꯥꯗꯦ꯫ ꯄꯩꯁꯥ ꯄꯤꯔꯨꯕ ꯑꯩꯈꯣꯏ ꯂꯥꯜꯂꯦꯕ꯫ ꯂꯥꯜꯂꯦ꯫ ꯑꯗꯨꯅꯦ꯫